ꯒꯨꯗ ꯃꯣꯔꯅꯤꯡ ꯃꯌꯥꯝ꯫ ꯉꯔꯥꯡꯗꯤ ꯑꯩꯅ ꯁꯤꯒꯤ ꯂꯩꯒꯤ ꯃꯃꯤꯡ ꯀꯔꯤ ꯀꯧꯕ ꯈꯪꯗꯦ, ꯂꯥꯏꯗ ꯀꯠꯅꯕ ꯌꯥꯕ꯭ꯔꯥ ꯈꯪꯗꯦ ꯍꯥꯏꯗꯣ ꯏꯆꯤꯟ ꯏꯅꯥꯎ ꯃꯌꯥꯝꯅ ꯍꯥꯏꯕꯤꯔꯦ꯫ ꯁꯤ ꯄꯥꯔꯤꯖꯥꯠꯀꯤ ꯑꯣꯏꯅ, ꯑꯩ ꯄꯥꯔꯤꯖꯥꯠ ꯃꯃꯤꯡꯗꯤ ꯇꯥꯔꯦꯕꯀꯣ, ꯑꯗꯨꯒ ꯎꯗꯤ ꯎꯗ꯭ꯔꯤꯕ, ꯈꯪꯗꯕ꯫ ꯑꯗꯣ ꯉꯁꯤꯗꯤ ꯃꯌꯥꯝꯒꯤ ꯃꯇꯦꯡ, ꯏꯆꯤꯟ ꯏꯅꯥꯎꯒꯤ ꯃꯇꯦꯡꯗ ꯑꯩ ꯈꯪꯕ ꯉꯝꯃꯦ꯫ ꯑꯗ ꯁꯦ ꯑꯩꯁꯦ ꯑꯌꯨꯛ ꯀꯣꯏꯁꯣꯅꯨꯁꯦ ꯊꯤꯟꯗꯣꯔꯛꯄꯅꯦꯕ, ꯄꯥꯔꯨꯒꯤꯗꯤ ꯁ꯭ꯀꯨꯜ ꯁꯨꯇꯤ ꯂꯩꯕ꯫ ꯑꯗꯨꯒ ꯑꯩ ꯍꯦꯛꯑꯦꯁꯦ꯫ ꯑꯗꯨꯒ ꯍꯧꯖꯤꯛ ꯌꯨꯝꯗ ꯄꯨꯔꯒ ꯑꯩꯅ ꯄꯨꯈꯝꯗ ꯑꯩ ꯈꯔ ꯂꯩ ꯍꯦꯛꯆꯔꯛꯄꯁꯦ ꯄꯨꯈꯝꯁꯤꯗ ꯁꯖꯥꯏꯔꯦ꯫ ꯑꯗꯨꯒ ꯍꯧꯖꯤꯛ ꯂꯥꯏ ꯈꯨꯔꯝꯗ꯭ꯔꯤ, ꯂꯥꯏ ꯈꯨꯔꯝꯅꯕ ꯇꯧꯔꯒꯦ꯫ ꯖꯨꯕꯥ ꯀꯨꯁꯨꯝꯅꯦ, ꯎꯇꯣꯡ ꯂꯩꯅꯦ꯫ ꯑꯩꯁꯨ ꯎꯇꯣꯡ ꯂꯩ ꯉꯔꯥꯡ ꯀꯥꯎꯊꯣꯛꯈꯤꯅꯤ꯫ ꯑꯩꯅ ꯏꯆꯤꯟ ꯏꯅꯥꯎꯅ ꯍꯥꯏꯕꯤꯔꯛꯑꯦ, ꯅꯤꯡꯁꯤꯡꯉꯦ꯫ ꯎꯇꯣꯡ ꯂꯩꯒ ꯑꯗꯣ ꯁꯨꯃꯥꯏꯅ ꯇꯧꯅ ꯑꯩ ꯂꯥꯏ ꯈꯨꯔꯝꯃꯒꯦ ꯑꯌꯨꯛꯀꯤ꯫ ꯄꯔꯨꯗꯤ ꯁ꯭ꯀꯨꯜ ꯆꯠꯇ꯭ꯔꯕꯅꯤꯅ ꯅꯨꯡꯉꯥꯏꯅꯦ, ꯇꯤꯚꯤ ꯌꯦꯡ ꯂꯩꯔꯦ꯫ ꯆꯥꯊꯣꯛꯑꯒ ꯑꯗꯨ ꯇꯦꯕꯜ ꯇꯤꯚꯤ ꯃꯃꯥꯡꯗꯒ ꯐꯝꯅ ꯆꯥꯈ꯭ꯔꯦ ꯃꯥꯒꯤ ꯕ꯭ꯔꯦꯛꯐꯥꯁ꯫ ꯅꯣꯛꯁꯟꯅꯔꯛꯏ ꯌꯦꯡꯉꯨ꯫ ꯑꯗꯨꯒ ꯑꯩꯁꯨ ꯆꯥ ꯊꯛꯑꯦ꯫ ꯑꯗꯨꯒ ꯁꯤꯅ ꯃꯌꯥꯝ ꯉꯔꯥꯡꯁꯦ ꯏꯆꯦꯅ ꯄꯤꯔꯛꯄ ꯄꯣꯠꯁꯤꯗꯨꯗꯤ ꯑꯩ ꯎꯠꯍꯧꯗ꯭ꯔꯦꯕꯀꯣ꯫ ꯉꯔꯥꯡꯁꯦ ꯃꯤ ꯂꯥꯛꯅ, ꯑꯗꯨꯒ ꯏꯆꯦꯅ ꯄꯤꯔꯛꯄꯗ ꯌꯥꯎꯔꯛꯄꯅꯤ ꯑꯩꯈꯣꯏꯒꯤ ꯅꯄꯥꯛꯄꯤꯁꯦ꯫ ꯑꯩꯅ ꯃꯃꯥꯡꯗꯗꯤ ꯏꯆꯦꯗ ꯑꯗꯨꯝ ꯍꯥꯏꯈꯤꯕꯀꯣ, ꯏꯆꯦ ꯌꯨꯝ ꯊꯣꯛꯄ ꯇꯥꯔꯗꯤ ꯅꯄꯥꯛꯄꯤꯗꯣ ꯑꯩꯒꯤ ꯃꯃꯥꯡꯗ ꯊꯥꯔꯝꯃꯒ, ꯑꯩꯈꯣꯏꯅ ꯍꯥꯏꯗ꯭ꯔꯕꯥꯗ ꯆꯠꯈ꯭ꯔꯤꯉꯩꯗ ꯏꯁꯤꯡ ꯆꯥꯏꯕꯤꯗꯅ ꯁꯤꯔꯝꯃꯦꯕ꯫ ꯑꯗꯨꯗꯤ ꯑꯩꯅ ꯏꯆꯦ ꯃꯅꯤꯄꯨꯔꯗꯇ ꯐꯪꯉꯦ, ꯑꯩꯈꯣꯏ ꯁꯣꯝꯗꯗꯤ ꯐꯪꯗꯔꯥ ꯈꯪꯗꯦ, ꯑꯩꯈꯣꯏ ꯁꯣꯝꯗꯗꯤ ꯊꯥꯅꯗ ꯑꯩ ꯀꯌꯥ ꯈꯪꯗꯦꯕ꯫ ꯑꯗꯣ ꯑꯁꯦ ꯑꯩꯅ ꯅꯄꯥꯛꯄꯤ ꯏꯆꯦ ꯌꯨꯝ ꯆꯠꯂꯗꯤ ꯄꯨꯕꯤꯔꯛꯑꯣꯅ ꯍꯥꯏꯕꯗꯣ, ꯏꯆꯦ ꯌꯨꯝꯕꯨꯗꯤ ꯆꯠꯇꯦ, ꯃꯣꯏ ꯃꯤ ꯂꯥꯛꯑꯦꯅ ꯄꯨꯔꯛꯄꯅꯦ ꯍꯥꯏꯅ ꯊꯥꯖꯤꯜꯂꯣ ꯍꯥꯏꯅ ꯑꯩꯉꯣꯟꯗ ꯄꯤꯔꯛꯄꯅꯤꯁꯦ꯫ ꯑꯗꯣ ꯅꯄꯥꯛꯄꯤꯁꯦ ꯍꯧꯖꯤꯛꯁꯦ ꯃꯔꯥꯁꯤꯡꯁꯦ ꯀꯃꯥꯏ ꯀꯃꯥꯏ ꯇꯧꯕꯅꯣꯁꯨ ꯑꯩ ꯐꯖꯅꯗꯤ ꯈꯪꯗꯦ꯫ ꯑꯗꯣ ꯏꯆꯦꯅ ꯁꯨꯝ ꯁꯠꯂꯒ ꯊꯥꯎ ꯈꯣꯠꯂꯣ ꯍꯥꯏꯅ ꯍꯥꯏꯌꯦꯕꯀꯣ꯫ ꯑꯗꯨꯒ ꯑꯩꯁꯦ ꯃꯔꯥꯁꯦ ꯁꯨꯝ ꯅꯥꯀꯨꯞꯄꯤꯗꯣ ꯖꯦꯅꯝꯒꯤ ꯇꯥꯏꯞꯇ ꯑꯗꯨꯝ ꯊꯥꯔꯒꯦ ꯍꯥꯏꯅ ꯈꯜꯂꯤꯅꯤ꯫ ꯌꯥꯝꯅꯗꯤ ꯀꯌꯥ ꯈꯪꯗꯤ ꯈꯪꯗꯦ, ꯑꯗꯨꯏꯁꯨ ꯁꯨꯝ ꯇꯧꯔꯒꯦ ꯑꯩꯒꯤ ꯑꯈꯪꯕ꯫ ꯑꯃꯐꯥꯎ ꯍꯥꯏꯗꯤ ꯈꯪꯗꯦꯕ ꯑꯁ ꯊꯥꯕꯒꯤ ꯁꯤꯒꯤ ꯃꯔꯝꯗ꯫ ꯑꯗꯣ ꯁꯤꯁꯨ ꯀꯛꯊꯠꯂꯒꯦ꯫ ꯅꯄꯥꯛꯄꯤꯁꯦ ꯐꯖꯔꯦ, ꯄꯥꯛꯅꯝ ꯆꯥꯔꯗꯤ ꯍꯥꯎꯒꯗ꯭ꯔꯥ ꯀꯩꯅꯣ꯫ ꯌꯥꯝꯗꯤ ꯌꯥꯝꯗꯕꯅꯤꯅ ꯄꯥꯛꯅꯝ ꯁꯦꯝꯁꯤꯔꯥ ꯁꯦꯝꯃꯣꯏꯁꯤꯔꯥ ꯉꯁꯥꯏ ꯀꯛꯊꯠꯂꯦ꯫ ꯑꯗꯨꯒ ꯑꯩꯅ ꯃꯔꯥꯁꯤꯁꯨ ꯂꯣꯏ ꯀꯛꯊꯠꯂꯦꯕꯀꯣ꯫ ꯁꯨꯃꯥꯏꯅ ꯇꯧꯔꯦ, ꯄꯨꯔꯥ ꯖꯦꯅꯝ ꯑꯗꯨꯃꯥꯏꯅ꯫ ꯃꯔꯥꯁꯤꯁꯨ ꯆꯥꯝꯊꯣꯛꯑ ꯊꯝꯒꯦ ꯉꯥ ꯊꯣꯡꯕꯗ ꯍꯥꯞꯅꯕꯒꯤ꯫ ꯑꯗꯨꯒ ꯑꯩꯅ ꯁꯤꯁꯦ ꯃꯟꯊꯣꯛꯄꯅꯦ, ꯀꯩꯅꯣ, ꯖꯦꯅꯝꯁꯦ꯫ ꯑꯗꯨꯒ ꯁꯤꯅ ꯇꯦꯡꯀꯣꯠ ꯑꯃꯗ ꯍꯥꯞꯆꯤꯜꯂꯒ ꯁꯦꯡꯅ ꯆꯥꯝꯊꯣꯛꯑꯒ ꯀꯪꯍꯟꯒꯦ꯫ ꯑꯗꯨꯒ ꯍꯌꯦꯡ ꯉꯥ ꯊꯣꯡꯕꯒ ꯇꯥꯔꯗꯤ ꯑꯗꯨꯝ ꯍꯥꯞꯄ ꯌꯥꯅꯦꯕ꯫ ꯑꯩꯈꯣꯏ ꯅꯥꯀꯨꯞꯄꯒꯤꯁꯨ ꯖꯦꯅꯝꯒꯤꯁꯨ ꯂꯩꯌꯦ ꯑꯩꯉꯣꯟꯗ꯫ ꯑꯗꯨꯒ ꯁꯤꯅ ꯃꯟꯊꯣꯛꯄ ꯐꯠꯇꯕꯅꯦ꯫ ꯐꯠꯇꯕꯁꯦ ꯌꯥꯎ ꯂꯩꯔꯗꯤ ꯑꯗꯨꯝ ꯑꯁꯤꯁꯨ ꯑꯐꯕꯁꯤꯁꯨ ꯄꯠꯈ꯭ꯔꯅꯦꯕ꯫ ꯑꯩꯅ ꯆꯦꯗ ꯑꯗꯨꯝ ꯌꯣꯝꯁꯜꯂꯦ ꯁꯨꯃꯥꯏꯅ꯫ ꯅꯨꯡꯁꯥꯅ ꯑꯃ ꯁꯥꯔꯤꯕ ꯃꯌꯥꯝ, ꯀꯃꯥꯏꯅ ꯇꯧꯗꯣꯏꯅꯣ ꯈꯪꯗꯦ꯫ ꯑꯗꯣ ꯑꯩ ꯍꯧꯖꯤꯛꯁꯦ ꯊꯥꯖꯤꯜꯂꯁꯤꯔ, ꯉꯔꯥꯡꯁꯨ ꯊꯥꯒꯦ ꯍꯥꯏꯅ ꯇꯧꯔꯒꯀꯣ, ꯂꯩꯕꯥꯛ ꯊꯨꯒꯥꯏꯕꯗ ꯑꯗꯨꯝ ꯊꯥꯍꯧꯗ꯭ꯔꯦ꯫ ꯁꯤꯗꯤ ꯍꯨꯟꯖꯤꯟꯈ꯭ꯔꯒꯦ꯫ ꯑꯗꯨꯒ ꯁꯤꯗ ꯂꯩꯔꯦ ꯑꯩꯒꯤ ꯂꯩꯕꯥꯛꯁꯦ ꯌꯦꯡꯉꯨ, ꯁꯤ ꯂꯩꯕꯥꯛꯁꯦ ꯉꯔꯥꯡ ꯊꯨꯒꯥꯏꯔꯝꯕꯅꯦꯕꯀꯣ꯫ ꯁꯤ ꯂꯩꯕꯥꯛꯁꯦ ꯈꯪꯗꯦ ꯃꯌꯥꯝ, ꯑꯣꯏꯒꯗ꯭ꯔꯥ ꯑꯣꯏꯔꯣꯏꯗ꯭ꯔꯥ ꯈꯪꯗꯦ꯫ ꯁꯤꯒꯤ ꯂꯩꯕꯥꯛꯁꯤꯗ ꯊꯥꯕ ꯄꯨꯝꯅꯃꯛ, ꯄꯣꯠ ꯆꯩ ꯄꯨꯝꯅꯃꯛ ꯑꯝꯇ ꯑꯣꯏꯗꯦꯕ꯫ ꯑꯩꯈꯣꯏ ꯃꯄꯥꯅ ꯁꯤ ꯃꯃꯥꯡꯗꯒꯤ ꯃꯣꯏꯒꯤ ꯂꯥꯏꯟꯗꯒꯤ ꯄꯨꯔꯛꯈꯤꯕꯅꯦꯕ꯫ ꯑꯗꯣ ꯃꯄꯥꯅ, ꯃꯥꯅꯁꯨ ꯊꯥꯔꯝꯃꯤ, ꯃꯤꯅꯁꯨ ꯃꯃꯥꯡ ꯃꯃꯥꯡꯗ ꯊꯥꯔꯝꯕ ꯑꯣꯏ ꯃꯥꯜꯂꯦ, ꯀꯦꯔꯦꯠꯇ ꯍꯥꯞꯄꯒꯅꯦ꯫ ꯂꯩꯕꯥꯛꯁꯦ ꯁꯥꯔꯒ ꯌꯥꯎꯗꯕ ꯂꯩꯕꯥꯛꯂ ꯈꯪꯗꯦ, ꯑꯗꯨꯅ ꯑꯣꯏꯗꯤ ꯑꯣꯏꯗꯦ꯫ ꯑꯗꯨꯏꯁꯨ ꯑꯩꯅ ꯅꯄꯥꯛꯄꯤꯁꯦ ꯊꯥꯅꯤꯡꯃꯟꯗꯅꯀꯣ, ꯁꯤꯒꯤ ꯀꯦꯔꯦꯠꯁꯤꯗ ꯌꯥꯎꯔꯝꯕꯅꯦꯕ꯫ ꯑꯋꯥ ꯐꯗꯤꯒꯣꯝ ꯊꯥꯒꯤ ꯑꯝꯇ ꯍꯤꯡꯗꯕ꯫ ꯑꯗꯣ ꯉꯔꯥꯡꯁꯤꯗꯤ ꯑꯩꯅ ꯁꯟꯗꯥ ꯇꯥꯔꯒ ꯂꯩꯕꯥꯛꯁꯦ ꯊꯨꯒꯥꯏꯔꯝꯃꯤꯅꯦꯕ꯫ ꯀꯩꯅꯣꯒꯁꯦ, ꯑꯩꯈꯣꯏꯒꯤ ꯃꯥꯏ ꯊꯥꯡꯒꯁꯦ ꯈꯣꯏꯈ꯭ꯔꯤꯅꯤ ꯑꯗꯨꯅ꯫ ꯑꯗꯨꯒ ꯑꯩꯒꯤ ꯀꯥꯔꯣꯟꯁꯦ ꯀꯩꯅꯣ, ꯃꯨꯟꯁꯤꯟꯈ꯭ꯔꯦ ꯌꯦꯡꯉꯨ, ꯃꯉꯥ ꯇꯔꯨꯛꯈꯛ ꯄꯥꯜꯂꯦ꯫ ꯑꯗꯨꯒ ꯁꯤꯅ ꯑꯩꯒꯤ ꯅꯍꯥꯟ ꯊꯥꯈꯤꯕ ꯗꯦꯠ 16ꯗꯅꯤꯀꯣ, ꯑꯩ ꯀꯥꯎꯔꯔꯣꯏꯕꯀꯣ, ꯑꯩꯁꯨ ꯍꯥꯏꯈꯤꯕꯅꯤꯅ ꯗꯦꯠ 16ꯗꯅꯦ ꯑꯩꯅ ꯍꯪꯒꯥꯝ ꯃꯔꯨ ꯍꯨꯟꯈꯤꯁꯦ꯫ ꯉꯁꯤꯁꯦ ꯗꯦꯠ 21꯫ ꯆꯔꯥꯗꯤ ꯆꯣꯡꯈꯠꯂꯦ ꯈꯔ ꯈꯔ, ꯃꯆꯥ ꯃꯆꯥꯁꯨ ꯃꯌꯥꯝ ꯄꯣꯛꯈꯥꯏꯔꯛꯄꯁꯨ ꯌꯥꯎꯔꯤ꯫ ꯁꯤ ꯆꯣꯡꯈꯠꯂꯦꯅ ꯍꯥꯗꯤ ꯍꯔꯥꯎꯔꯦ꯫ ꯑꯗꯨꯒ ꯂꯩꯕꯥꯛ ꯂꯩꯇꯦ꯫ ꯁꯤ ꯆꯥꯎꯔꯛꯑꯒ, ꯍꯧꯖꯤꯛ ꯃꯇꯝꯗꯤ ꯈꯔꯅꯤ ꯆꯪꯈꯤꯅꯤꯀꯣ, ꯆꯥꯎꯔꯛꯑꯒ ꯐꯨꯑꯒ ꯊꯥꯕ꯫ ꯑꯗꯣ ꯀꯣꯟꯅꯪꯗ ꯀꯗꯥꯏꯗꯒꯤ ꯂꯩꯕꯥꯛ ꯂꯧꯔꯒ ꯊꯥꯗꯣꯏꯅꯣ ꯈꯪꯗꯦ꯫ ꯁꯨꯝ ꯂꯪꯗꯤ ꯂꯪꯁꯤꯜꯂꯦ ꯆꯔꯥꯁꯦ꯫ ꯑꯗꯨꯒ ꯑꯩꯒꯤ ꯁꯦ ꯄꯨꯗꯤꯅꯥꯁꯨ ꯐꯖꯔꯦ꯫ ꯆꯠꯅꯤ ꯆꯥꯔꯗꯤ ꯍꯥꯎꯅꯤ, ꯁꯥꯕꯁꯤꯗ ꯆꯠꯅꯤ ꯆꯥꯕꯅ ꯍꯥꯎꯗꯣꯏꯔꯥ ꯈꯪꯗꯦ꯫ ꯑꯗꯨꯒ ꯑꯩ ꯂꯩꯕꯥꯛꯁꯦ ꯁꯤ ꯀꯦꯔꯦꯠꯁꯤꯗ ꯍꯥꯞꯄꯒ ꯊꯥꯔꯒꯦ꯫ ꯐꯕꯤꯔꯗꯤ ꯐꯅꯤ ꯍꯥꯏꯅ ꯈꯜꯂꯤꯅꯦ꯫ ꯑꯩꯅ ꯃꯈꯥꯗꯅꯦ ꯍꯦꯛꯇ ꯂꯩꯕꯥꯛꯁꯦ ꯆꯠꯈꯤ ꯁꯨꯃꯥꯏꯅ ꯕꯣꯔꯥꯁꯦ ꯊꯥꯗ꯭ꯔꯗꯤ꯫ ꯕꯣꯔꯥꯁꯦ ꯍꯥꯞꯆꯤꯜꯂꯦ, ꯑꯗꯨꯒ ꯂꯥꯏꯕꯛ ꯆꯥꯡ ꯌꯦꯡꯉꯒꯦ ꯂꯩꯕꯥꯛꯁꯦ꯫ ꯂꯥꯏꯕꯛ ꯆꯥꯡ ꯌꯦꯡꯉꯒꯦ ꯉꯁꯤꯗꯤ꯫ ꯁꯤ ꯂꯩꯕꯥꯛꯁꯤꯅ ꯑꯣꯏꯗꯤ ꯑꯣꯏꯗꯕꯅꯦ, ꯑꯗꯨꯕꯨ ꯑꯣꯏꯕꯤꯔꯗꯤ ꯐꯅꯤ꯫ ꯐꯖꯅꯗꯤ ꯑꯩꯅ ꯂꯧꯊꯣꯛꯑꯒ ꯐꯖꯅ ꯂꯩꯕꯥꯛꯁꯦ ꯃꯀꯨꯞꯇꯤ ꯑꯣꯏꯍꯜꯂꯕꯅꯦꯕ꯫ ꯑꯗꯣ ꯈꯪꯗꯦ, ꯁꯤꯒꯤ ꯁꯥꯔ ꯌꯥꯎꯗ꯭ꯔꯕ ꯂꯩꯕꯥꯛꯁꯦ ꯈꯪꯗꯦ꯫ ꯑꯗꯣ ꯌꯦꯡꯒꯦ ꯁꯨꯝ ꯂꯩꯕꯛ ꯆꯥꯡ ꯌꯦꯡꯅ꯫ ꯉꯁꯤꯁꯨ ꯊꯥꯡꯖ ꯅꯨꯃꯤꯠꯁꯨ ꯑꯣꯏ꯫ ꯗꯤꯟꯁꯦ ꯐꯖꯅ ꯐꯖꯔꯛꯑꯗꯤ ꯂꯥꯏ ꯌꯥꯝ ꯅꯨꯡꯉꯥꯏꯅꯤ꯫ ꯍꯥꯏꯗꯤ ꯅꯄꯥꯛꯄꯤꯁꯦ ꯄꯥꯛ ꯂꯥꯎꯅ ꯐꯪꯗꯦꯕꯀꯣ꯫ ꯑꯗꯨꯏꯗꯤ ꯑꯁꯤꯒꯤ ꯀꯩꯅꯣ ꯅꯄꯥꯛꯄꯤꯁꯤꯗꯤ ꯑꯗꯨꯝ ꯐꯪꯁꯨ ꯐꯪꯗꯦ꯫ ꯑꯗꯨꯝ ꯑꯩꯈꯣꯏꯁꯦ ꯅꯝꯁꯤꯗꯤ ꯁꯨꯝ ꯑꯃ ꯅꯠꯇ꯭ꯔ ꯑꯃ ꯊꯥꯔꯒ ꯁꯨꯝ ꯐꯔꯛꯄꯅꯤꯅ ꯁꯨꯝ ꯐꯔꯦ꯫ ꯑꯗꯨꯒ ꯁꯤꯗꯤ ꯑꯩ ꯊꯥꯕꯒꯤ ꯀꯩꯅꯣ ꯑꯩꯈꯣꯏꯒꯤ ꯑꯥꯏꯗꯤꯌꯥꯁꯨ ꯑꯃꯐꯥꯎ ꯂꯩꯇꯦ, ꯀꯃꯥꯏꯅ ꯀꯔꯤ ꯍꯥꯞꯄꯒ ꯐꯒꯦ ꯈꯣꯠꯀꯦꯁꯨ꯫ ꯁꯤꯅ ꯀꯔꯤ ꯍꯥꯞꯄꯒ ꯐꯕ ꯈꯣꯠꯄꯁꯨ ꯈꯪꯗꯦ ꯇꯧꯏꯕ꯫ ꯊꯥꯔꯒꯦ ꯁꯨꯃꯥꯏꯅ ꯊꯥꯏꯔꯁꯨ ꯈꯪꯗꯦ, ꯃꯀꯣꯛꯁꯦ ꯑꯩ ꯁꯨꯝ ꯅꯥꯀꯨꯞꯄꯤ ꯇꯧꯕ ꯑꯗꯨꯃꯥꯏꯅ ꯁꯨꯝ ꯂꯧꯊꯣꯛꯑꯦ꯫ ꯏꯁꯣꯔ ꯃꯤꯡ ꯁꯣꯜꯂꯒ ꯑꯗꯨꯝ ꯊꯥꯖꯤꯜꯂꯒꯦ, ꯏꯁꯣꯔꯅ ꯊꯣꯛꯄ ꯑꯃ ꯐꯍꯟꯕꯤꯔꯛꯑꯕ ꯌꯥꯔꯦ꯫ ꯑꯁ, ꯈꯨꯠꯁꯥ ꯑꯃꯅꯤꯗ ꯃꯌꯥꯝ꯫ ꯁꯣꯝꯗ ꯂꯥꯏꯟ ꯑꯃ, ꯁꯣꯝꯗ ꯂꯥꯏꯟ ꯑꯃꯗꯤ ꯑꯣꯏ꯫ ꯑꯩꯁꯦ ꯃꯃꯥꯡꯗ ꯑꯃꯨꯛꯇꯤ ꯊꯥꯒꯅꯨ, ꯁꯨꯃꯥꯏꯅ ꯖꯕꯨꯟ ꯑꯣꯏꯅ ꯊꯥꯖꯤꯟꯒꯦꯕ꯫ ꯑꯗꯣ ꯐꯗꯤ ꯐꯖꯔꯝꯃꯤ ꯐꯖꯅ, ꯑꯗꯨꯒ ꯑꯩꯈꯣꯏꯅ ꯍꯥꯏꯗ꯭ꯔꯕꯥꯗ ꯆꯠꯂꯨꯕꯗꯨꯗ ꯂꯣꯏ ꯀꯪ ꯂꯩꯔꯝꯃꯦ, ꯏꯁꯤꯡ ꯆꯥꯏꯕꯤꯗꯗꯅ ꯇꯧꯋꯤ ꯃꯥ꯫ ꯑꯔꯨꯝꯗ ꯄꯨꯁꯜꯂꯝꯃꯁꯨ ꯐꯕ꯫ ꯑꯗꯣ ꯁꯤꯒꯤ ꯌꯦꯡꯉꯒꯦ ꯃꯌꯥꯝ ꯀꯃꯥꯏꯅ ꯇꯧꯕ꯫ ꯑꯁꯤꯗ ꯖꯦꯅꯝꯗꯗꯤ ꯆꯥ ꯃꯅꯥ ꯆꯥꯏ, ꯁꯤꯗꯗꯤ ꯆꯥꯏꯅꯕ꯭ꯔꯥ ꯆꯥꯏꯅꯗꯕ꯭ꯔꯥ ꯈꯪꯗꯦ꯫ ꯁꯤꯒꯤ ꯂꯩꯕꯥꯛꯅ ꯁꯥꯔꯒ ꯑꯣꯏꯗꯕꯅꯦ꯫ ꯀꯔꯤ ꯍꯥꯞꯄꯒ ꯐꯗꯣꯏꯕ? ꯃꯌꯥꯝꯅꯁꯨ ꯀꯣꯃꯦꯟꯗ ꯍꯥꯏꯕꯤꯔꯛꯎꯀꯣ ꯑꯈꯪꯕ꯫ ꯑꯩ ꯆꯥ ꯃꯅꯥ ꯑꯗꯨꯝ ꯆꯥꯏꯁꯜꯂꯒꯦ ꯈꯜꯂꯤꯅꯤ꯫ ꯍꯥꯏꯗꯤ ꯂꯣꯟꯊꯣꯛꯈꯤꯕꯅ ꯆꯥ ꯃꯅꯥꯅꯤꯅꯀꯣ, ꯀꯩꯁꯨꯝꯗꯤ ꯇꯧꯔꯨꯅꯤ ꯍꯥꯏꯅ, ꯇꯧꯅꯤ ꯍꯥꯏ ꯊꯥꯖꯗꯦꯕ꯫ ꯆꯥ ꯃꯅꯥꯁꯨ ꯆꯥꯏꯁꯤꯟꯒꯅꯤ꯫ ꯏꯅꯦꯝꯕꯣꯛꯇ ꯍꯪꯒꯗꯕꯁꯨ ꯑꯩꯈꯣꯏ ꯁꯣꯝꯗꯗꯤ ꯀꯌꯥ ꯊꯥꯅꯗꯕꯅꯤꯅ, ꯏꯅꯦꯝꯕꯣꯛꯁꯨ ꯈꯪꯉꯝꯒꯗ꯭ꯔꯥ ꯈꯪꯉꯝꯃꯣꯏꯗ꯭ꯔꯥ ꯈꯪꯗꯦ, ꯅꯄꯥꯛꯄꯤꯁꯦ ꯐꯅꯕ ꯀꯔꯤꯒ ꯍꯥꯞꯅꯒꯦ ꯍꯥꯏꯅꯅꯦ꯫ ꯑꯗꯨꯁꯨ ꯁꯨꯝ ꯌꯦꯡꯉꯒꯦꯀꯣ, ꯐꯕꯤꯔꯛꯄ꯫ ꯃꯌꯥꯝꯁꯨ ꯑꯗꯨꯝ ꯌꯦꯡꯃꯤꯟꯅꯔꯁꯤ꯫ ꯍꯪꯒꯥꯝꯗꯤ ꯆꯥꯔꯥꯗꯤ ꯍꯧꯒꯠꯂꯦ, ꯑꯗꯨꯒ ꯂꯩꯕꯥꯛ ꯂꯩꯇ꯭ꯔꯤ, ꯀꯗꯥꯏꯗ ꯊꯥꯗꯣꯏꯅꯣ ꯈꯪꯗꯦ꯫ ꯑꯗꯣ ꯁꯤꯁꯨ ꯊꯥꯗꯣꯛꯈꯤꯕꯁꯦ ꯁꯨꯝ ꯈꯔ ꯈꯔꯗꯤ ꯐꯗꯤ ꯐꯔꯦ ꯑꯩꯒꯤꯁꯦ꯫ ꯊꯥꯗꯣꯛꯈꯤꯕꯁꯦ ꯈꯔ ꯈꯔꯗꯤ ꯐꯔꯦ꯫ ꯁꯤꯒꯤ ꯊꯥꯡꯒꯤ ꯎꯕꯁꯇꯥꯁꯦ ꯂꯩꯕꯥꯛꯁꯤꯗ ꯇꯧꯈ꯭ꯔꯤꯅꯦ ꯌꯦꯡꯉꯨꯅꯦ꯫ ꯑꯩ ꯍꯪꯒꯥꯝꯁꯦ ꯃꯈꯣꯡ ꯍꯟꯕꯤꯒꯦ꯫ ꯑꯩꯃꯥ, ꯁꯤ ꯃꯈꯣꯡꯁꯦ ꯆꯥꯔꯥ ꯈꯔ ꯑꯣꯏꯅ, ꯆꯥꯔꯥꯗꯤ ꯃꯌꯥꯝ ꯍꯧꯒꯠꯂꯦ, ꯑꯗꯨꯒ ꯂꯩꯕꯥꯛ ꯂꯩꯇꯦ ꯁꯤꯅꯤ ꯊꯥꯅꯕꯒꯤ꯫ ꯑꯩ ꯍꯪꯒꯥꯝ ꯃꯅꯥꯁꯤꯗ ꯀ꯭ꯋꯥꯛ ꯃꯊꯤꯔ ꯀꯔꯤꯅꯣ ꯐꯥꯏꯗꯔꯝꯃꯤꯁꯦ ꯌꯦꯡꯉꯨ꯫ ꯑꯩꯅ ꯁꯤꯗꯩ ꯂꯩꯕꯥꯛꯁꯦ ꯈꯤꯇꯪ ꯂꯧꯊꯣꯛꯄ, ꯍꯪꯒꯥꯝꯁꯤꯒꯤ ꯌꯥꯝ ꯕꯤꯛ ꯊꯜꯂꯦ ꯂꯩꯕꯥꯛꯁꯦ꯫ ꯕꯤꯛ ꯊꯜꯂꯦꯅ ꯑꯩꯅ ꯁꯤꯗꯁꯨ ꯈꯔ ꯍꯥꯞꯄꯤꯕꯅꯤ꯫ ꯏꯁꯤꯡ ꯈꯔ ꯆꯥꯏꯕꯤꯔꯒ꯫ ꯉꯁꯥꯏꯗꯤ ꯏꯁꯤꯡ ꯆꯥꯏꯕꯤꯔꯒ ꯃꯌꯥꯝ ꯁꯥꯃꯟꯗꯅ ꯑꯩꯗꯤ ꯀꯨꯝꯊꯔꯦ꯫ ꯅꯨꯡꯁꯥꯗꯤ ꯑꯩꯅ ꯊꯥꯕ ꯃꯐꯝꯗ ꯐꯪꯍꯧꯗ꯭ꯔꯤꯕꯅꯦꯕ꯫ ꯑꯗꯨꯒ ꯉꯥꯏꯍꯥꯛ ꯂꯩꯔꯒꯗꯤ ꯅꯨꯡꯁꯥ ꯐꯖꯅ ꯁꯥꯗꯣꯔꯕꯅꯤꯅ ꯁꯥꯃꯟꯗꯅ ꯍꯤꯞꯄꯦ꯫ ꯑꯗꯨꯒ ꯑꯩꯈꯣꯏ ꯁꯣꯅꯨꯁꯦ ꯂꯥꯛ ꯃꯇꯝ ꯌꯧꯗꯣꯔꯦ, ꯃꯃꯥ, ꯅꯨꯗꯜꯁ ꯍꯧꯔꯝꯃꯣ, ꯆꯥꯎꯃꯤꯟ ꯍꯧꯔꯝꯃꯣ ꯍꯥꯏꯅ ꯍꯥꯏꯕꯀꯣ꯫ ꯃꯥ ꯐꯖꯅ ꯆꯥꯔ ꯆꯠꯈꯤꯗꯦꯕ꯫ ꯑꯗꯣ ꯃꯥ ꯂꯥꯛꯑꯝꯗꯥꯏꯁꯨ ꯌꯧꯔꯦ, ꯍꯧꯕꯤꯔꯒꯦ꯫ ꯃꯥ ꯆꯥꯎꯃꯤꯟ ꯆꯥꯅꯤꯡꯉꯦ ꯅꯍꯥꯟꯗꯒꯤ ꯄꯔꯨꯁꯨ ꯁꯨꯝ ꯍꯥꯏꯅ ꯂꯩꯕ ꯍꯛꯀꯥ ꯅꯨꯗꯜꯁꯦ꯫ ꯑꯗ ꯃꯥꯒꯤ ꯀꯩꯅꯣ ꯃꯅꯨꯡꯒꯤꯗ ꯐꯪꯗꯤ ꯐꯪꯗꯕꯅꯤꯀꯣ꯫ ꯑꯩꯈꯣꯏ ꯂꯣꯀꯦꯜꯒꯤ ꯑꯣꯏꯔꯗꯤ ꯃꯥꯒꯤ ꯀꯩꯅꯣꯁꯦ ꯐꯪꯗꯕꯅꯤ꯫ ꯀꯔꯤ? ꯑꯁꯤꯗꯤ ꯔꯦꯗ ꯆꯤꯂꯤ ꯁꯣꯁꯅꯤ꯫ ꯑꯗꯨ ꯃꯥꯏ ꯃꯁꯥꯂꯥꯁꯦ ꯌꯥꯎꯔꯛꯑꯦ, ꯐꯔꯦ꯫ ꯃꯥꯁꯨ ꯂꯥꯛꯇ꯭ꯔꯦ꯫ ꯑꯩꯈꯣꯏꯁꯨ ꯉꯁꯥꯏ ꯆꯥꯒ ꯁꯨꯝ ꯕꯤꯁꯀꯤꯠꯇ ꯆꯥꯔꯕꯅꯤꯅ 12ꯗꯤ ꯇꯥꯁꯜꯂꯛꯑꯦ, 12 ꯇꯥꯔꯛꯇꯣꯔꯦ꯫ ꯃꯥ 12ꯗ ꯍꯜꯂꯛꯇꯣꯏꯅꯤ, ꯉꯥꯏꯍꯥꯛ ꯂꯩꯔꯗꯤ ꯂꯥꯛꯑꯅꯤ꯫ ꯑꯩꯅ ꯏꯁꯤꯡ ꯈꯔ ꯐꯨꯠꯂꯒ ꯆꯥꯎꯃꯤꯟꯁꯦ ꯁꯨꯃꯥꯏꯅ ꯕꯣꯏꯜ ꯇꯧꯔꯦ꯫ ꯑꯗꯨ ꯏꯆꯤꯜ ꯏꯅꯥꯎ, ꯅꯣꯡꯃꯈꯛ ꯏꯅꯥꯎ ꯑꯃꯅ, "ꯆꯦ, ꯀꯩꯅꯣ, ꯆꯥꯎꯃꯤꯟꯁꯦ ꯁꯦꯝꯕꯤꯔꯛꯑꯣ" ꯍꯥꯏꯅ ꯍꯥꯏꯕꯅꯦꯕ, ꯊꯣꯡꯉꯣ ꯍꯥꯏꯅ꯫ ꯑꯗꯣ ꯑꯩꯁꯨ ꯉꯁꯤ ꯅꯨꯃꯤꯠꯁꯦ ꯗꯤꯟ ꯁꯨꯔꯨꯕ ꯍꯥꯏꯒꯗ꯭ꯔꯥ ꯈꯪꯗꯦ꯫ ꯉꯥꯏꯍꯥꯛ ꯐꯨꯠꯂꯒ ꯑꯩꯁꯦ ꯀꯩꯅꯣ ꯆꯤꯊꯣꯛꯑꯦ ꯁꯨꯃꯥꯏꯅ꯫ ꯍꯥꯏꯗꯤ ꯑꯃꯨꯛ ꯑꯣꯚꯔ ꯀꯨꯛ ꯑꯣꯏꯈ꯭ꯔꯗꯤ ꯕ꯭ꯔꯦ ꯕ꯭ꯔꯦ ꯂꯥꯎꯈꯤꯗꯣꯏꯅꯦꯕꯀꯣ꯫ ꯉꯥꯏꯍꯥꯛꯇꯪ ꯐꯨꯠꯂꯒ ꯑꯗꯨꯝ ꯏꯁꯤꯡꯁꯦ ꯑꯁꯥꯕ ꯊꯝꯃꯁꯨ ꯌꯥꯄꯣꯠꯅꯤꯗ꯫ ꯑꯗꯨꯒ ꯉꯥꯏꯍꯥꯛꯇꯪ ꯐꯨꯠꯂꯒ ꯑꯩꯅ ꯁꯨꯃꯥꯏꯅ ꯂꯧꯊꯣꯛꯑꯦ꯫ ꯑꯗꯨꯒ ꯏꯁꯤꯡ ꯑꯏꯪꯕ ꯍꯩꯖꯤꯜꯂꯦ꯫ ꯏꯁꯤꯡ ꯑꯏꯪꯕ ꯍꯩꯖꯤꯟꯈ꯭ꯔꯗꯤ ꯅꯞꯇꯕꯅꯤ ꯍꯣꯔꯦꯟꯁꯨ꯫ ꯑꯗꯨꯒ ꯑꯩ ꯃꯥ ꯁꯥꯕꯒꯤ ꯆꯥꯡꯗꯨꯁꯨ ꯁꯨꯝ ꯍꯟꯊꯔꯦꯅꯀꯣ꯫ ꯍꯧꯖꯤꯛ ꯚꯦꯖꯤꯇꯦꯕꯜ ꯁꯣꯏꯗꯣꯛꯑꯒꯦ꯫ ꯉꯥꯏꯍꯥꯛ ꯃꯆꯨꯝ ꯇꯥꯍꯟꯈꯤꯒꯦꯁꯦ꯫ ꯑꯩ ꯚꯦꯖꯤꯇꯦꯕꯜꯁꯤꯁꯨ ꯁꯣꯏꯕ ꯂꯣꯏꯔꯦ꯫ ꯑꯗꯨꯒ ꯍꯥꯞꯀꯗꯕ ꯁꯣꯁꯅ ꯁꯦ ꯁꯣꯌꯥ ꯁꯣꯁ ꯂꯩꯔꯦ꯫ ꯁꯤꯅ red chilli sauce, green chilli ꯁꯣꯁꯇꯤ ꯌꯥꯎꯗ꯭ꯔꯦ꯫ ꯑꯗꯨꯒ ꯁꯤꯅ ꯇꯣꯃꯦꯇꯣ ꯀꯦꯆꯞꯅꯤ꯫ ꯁꯤꯗ ꯁ꯭ꯄ꯭ꯔꯤꯡ ꯑꯣꯅꯤꯌꯟꯒ ꯑꯩꯈꯣꯏꯒꯤ ꯃꯇꯔ ꯑꯁꯪꯕꯒꯗꯣ ꯌꯥꯎꯔꯗꯤ ꯄꯨꯔꯥ ꯃꯌꯥꯟ ꯁꯨꯔꯗꯅꯦꯕ꯫ ꯑꯗꯨ ꯌꯥꯎꯗꯤ ꯌꯥꯎꯗ꯭ꯔꯦ, ꯌꯥꯎꯗ꯭ꯔꯁꯨ ꯈꯔ ꯑꯂꯩꯕꯁꯤꯅ ꯑꯗꯨꯝ ꯇꯧꯔꯦ꯫ ꯁꯤ ꯏꯁꯤꯡꯁꯨ ꯃꯆꯨꯝ ꯇꯥꯔꯦ ꯍꯧꯖꯤꯛꯁꯦ꯫ ꯚꯦꯖꯤꯇꯦꯕꯜꯁꯨ ꯁꯣꯏꯕ ꯂꯣꯏꯔꯕꯅꯤꯅ ꯊꯣꯡꯅꯕ ꯇꯧꯔꯒꯦ꯫ ꯁꯤꯡ ꯈꯤꯇꯪ ꯍꯥꯞꯆꯜꯂꯦ, ꯁꯥꯡꯇꯛ ꯁꯥꯡꯇꯛ ꯀꯛꯑꯒ, ꯑꯗꯩꯗꯤ ꯆꯅꯝ ꯈꯤꯇꯪ ꯍꯥꯞꯆꯜꯂꯦ, ꯇꯤꯜꯍꯧꯁꯦ ꯍꯥꯞꯆꯜꯂꯦ꯫ ꯃꯩꯗꯤ ꯀꯜꯂꯒ, ꯃꯩꯁꯦ ꯀꯟꯅꯅꯤꯀꯣ ꯃꯌꯥꯝ ꯊꯣꯡꯉꯤꯁꯦ꯫ ꯍꯥꯏꯗꯤ ꯑꯩꯈꯣꯏꯒꯤ ꯆꯥꯎꯃꯤꯟꯗꯗꯤ ꯀꯛ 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 ꯂꯥꯎꯅ ꯚꯦꯖꯤꯇꯦꯕꯜꯁꯦ ꯌꯥꯎ ꯍꯥꯎꯕꯅꯦꯕ꯫ ꯑꯗꯨꯒ ꯒꯖꯔꯒ, ꯑꯗꯨꯒꯩꯗꯤ ꯁꯤꯒꯤ ꯕꯤꯟꯁꯁꯤꯒꯗꯤ ꯈꯔ ꯀꯟꯇꯛ ꯀꯟꯇꯛ ꯇꯧꯕꯅꯤꯅ ꯍꯥꯟꯅ ꯑꯩꯅ ꯉꯧꯁꯜꯂꯕ꯫ ꯑꯩꯈꯣꯏ ꯄꯔꯨꯅ ꯇꯤꯚꯤ ꯀꯟꯅ ꯊꯥꯕꯁꯤꯅꯅꯦ, ꯀꯩꯅꯣ ꯇꯧꯔꯦ꯫ ꯑꯗꯣ ꯉꯥꯏꯍꯥꯛꯇꯪ ꯉꯧꯔꯒ ꯃꯅꯥ ꯇꯥꯕꯤꯒ, ꯑꯗꯨꯒ ꯀꯩꯅꯣ, ꯑꯩꯈꯣꯏ ꯀꯦꯞꯁꯤꯀꯝꯁꯤꯒ ꯍꯥꯞꯆꯜꯂꯦ꯫ ꯑꯩꯒꯤ ꯆꯥꯎꯃꯤꯟ ꯊꯣꯡꯕꯒꯤ ꯃꯃꯥꯡꯗꯁꯨ ꯚꯤꯗꯤꯑꯣ ꯑꯃꯗꯤ ꯌꯥꯎꯔꯝꯒꯅꯤꯅ ꯈꯜꯂꯤ꯫ ꯑꯗꯨꯒ ꯁꯦ ꯁꯨꯃꯥꯏꯅ ꯉꯥꯏꯍꯥꯛꯇꯪ ꯉꯧꯕꯤꯔꯦ꯫ ꯑꯗꯨꯒ ꯑꯩꯁꯦ ꯌꯦꯔꯨꯝ ꯉꯧꯍꯧꯗ꯭ꯔꯦꯕꯀꯣ, ꯉꯧꯍꯧꯗ꯭ꯔꯁꯨ ꯍꯧꯖꯤꯛꯁꯦ ꯑꯩ ꯀꯥꯎꯊꯣꯛꯈ꯭ꯔꯤꯅꯦꯕ꯫ ꯑꯗꯨꯒ ꯍꯧꯖꯤꯛꯁꯦ ꯁꯨꯃꯥꯏꯅ ꯇꯧꯔꯁꯨ ꯑꯗꯨꯝ ꯌꯥꯔꯦ꯫ ꯑꯩꯈꯣꯏꯒꯤ ꯚꯦꯖꯤꯇꯦꯕꯜꯁꯦ ꯉꯧ ꯂꯣꯏꯔꯒ ꯃꯥꯒꯤ ꯊꯥꯎ ꯈꯤꯇꯪ ꯁꯨꯃꯥꯏꯅ ꯆꯤꯊꯣꯛꯍꯟꯕꯀꯣ꯫ ꯑꯩꯅ ꯁꯣꯝꯗ ꯑꯩ ꯚꯦꯖꯤꯇꯦꯕꯜꯁꯤꯡꯁꯦ ꯅꯥꯀꯟ ꯑꯃꯗ ꯊꯩꯖꯜꯂꯦ, ꯑꯗꯨꯒ ꯊꯥꯎꯁꯤꯡꯁꯤꯁꯨ ꯂꯣꯏ ꯇꯥꯔꯦ꯫ ꯑꯗꯨꯒ ꯌꯦꯔꯨꯝ ꯑꯅꯤꯈꯛ ꯍꯥꯞꯆꯜꯂꯦ꯫ ꯆꯧꯃꯤꯟꯗꯗꯤ ꯌꯦꯔꯨꯝ ꯍꯥꯎꯕꯁꯦ ꯍꯥꯎꯕꯅꯦ꯫ ꯑꯗꯨꯒ ꯒꯣꯔꯣ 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 ꯂꯥꯎꯅꯗꯤ ꯑꯣꯠꯈꯥꯏꯗ꯭ꯔꯦꯕꯀꯣ꯫ ꯑꯩꯈꯣꯏ ꯃꯇꯨꯝ ꯃꯇꯨꯝ ꯌꯥꯎꯕꯁꯦ ꯍꯥꯎꯕꯅꯤ ꯑꯩꯈꯣꯏꯒꯤ ꯆꯧꯃꯤꯟꯗ ꯀꯩꯅꯣꯁꯦ, ꯌꯦꯔꯨꯝꯁꯦꯅꯦ꯫ ꯑꯩ ꯉꯁꯤ ꯅꯨꯃꯤꯠ ꯁꯨꯔꯨꯕ ꯍꯥꯏꯒꯗ꯭ꯔꯥ ꯀꯩꯅꯣ, ꯅꯨꯡꯇꯤꯒꯤꯗꯤ ꯑꯗꯨꯝ ꯃꯃꯥꯡꯗꯁꯨ ꯑꯩ ꯀꯦꯞꯁꯤꯀꯝ ꯂꯩꯔꯛꯅ, ꯚꯦꯖꯤꯇꯦꯕꯜ ꯂꯩꯔꯛꯅ ꯊꯝꯃꯝꯃꯤꯅꯦꯕ꯫ ꯑꯗꯨꯒ ꯁꯨꯝ ꯃꯤ ꯂꯥꯛꯄ ꯈꯔ, ꯑꯗꯨꯒꯩꯗꯤ ꯑꯩꯅ ꯇꯧꯅꯤꯡꯉꯨꯗꯕ ꯈꯔ, ꯑꯗꯨꯃꯥꯏꯅ ꯇꯧ ꯇꯧꯅ ꯄꯠꯈꯤꯕ ꯈꯣꯠꯈꯤꯕ ꯇꯧꯈꯤꯕ꯫ ꯉꯁꯤꯗꯤ ꯅꯨꯃꯤꯠ ꯁꯨꯔꯨꯔ ꯃꯥꯜꯂꯦ꯫ ꯑꯩꯅ ꯇꯧꯒꯦ ꯍꯥꯏꯕꯁꯨ ꯌꯥꯗꯦ ꯃꯌꯥꯝ, ꯈꯪꯉꯕ? ꯇꯧꯔꯒꯦ ꯍꯥꯏꯅ ꯈꯜꯂꯝꯕꯅꯤꯅ, ꯑꯗꯨꯒ ꯑꯗꯨꯝ ꯑꯃ ꯅꯠꯇ꯭ꯔꯦ ꯑꯃ ꯁꯨꯝ ꯊꯣꯛꯂꯛꯄ ꯑꯃ ꯑꯣꯏꯌꯦꯕ꯫ ꯑꯗꯣ ꯉꯁꯤꯗꯤ ꯆꯥꯔꯣꯏ ꯍꯥꯏꯅ ꯇꯝꯕ ꯑꯣꯏ ꯃꯥꯜꯂꯦ ꯆꯥꯎꯃꯤꯟꯁꯦ꯫ ꯁꯣꯝꯗꯁꯨ ꯍꯧꯔꯝꯃꯣ ꯍꯥꯏꯗꯣ ꯅꯤꯡꯉꯝꯗ꯭ꯔꯕꯀꯣ ꯑꯩꯁꯨ꯫ ꯑꯁꯤ ꯂꯥꯛꯑꯒ ꯆꯥꯃꯤꯟꯅꯔꯒꯦ꯫ ꯑꯁꯦ ꯍꯧꯖꯤꯛ ꯁꯨꯃꯥꯏꯅ ꯉꯥꯏꯍꯥꯛ ꯉꯥꯏꯍꯥꯛ ꯉꯧꯔꯦ꯫ ꯑꯗꯨꯒ ꯑꯩ ꯆꯥꯎꯃꯤꯟꯁꯦ ꯃꯆꯨꯝ ꯐꯖꯅ ꯇꯥꯈ꯭ꯔꯕꯅꯤꯅ ꯐꯔꯥ ꯐꯔꯥ ꯂꯥꯎꯔꯦ꯫ ꯑꯗꯨꯒ ꯁꯤ ꯁꯣꯌꯥ ꯁꯣꯁꯇꯣ ꯍꯥꯞꯆꯜꯂꯦ꯫ ꯑꯗꯨꯒ ꯑꯩꯁꯤꯅ ꯔꯦꯗ ꯆꯤꯂꯤ ꯁꯣꯁꯇꯣ ꯍꯥꯞꯆꯜꯂꯦ꯫ ꯑꯗꯨꯒ ꯑꯩ ꯁꯤꯝꯄꯜ ꯑꯗꯨꯝ ꯆꯥꯔꯁꯨ ꯌꯥꯄꯣꯠꯅꯤꯗ ꯃꯌꯥꯝ ꯀꯣ꯫ ꯑꯩꯅ ꯅꯣꯡ ꯐꯥꯗꯣꯛ ꯆꯥꯕꯅꯤꯅ ꯍꯥꯎꯅ ꯆꯥꯅꯤꯡꯕꯒꯤ ꯇꯧꯕꯅꯦꯕ꯫ ꯑꯗꯨꯒ ꯁꯤꯅ ꯇꯣꯃꯦꯇꯣ ꯀꯦꯆꯞ ꯂꯩꯔꯦ꯫ ꯉꯧꯔꯒꯦ꯫ ꯑꯩꯅ ꯁꯤ ꯈꯜꯂꯝꯕꯅꯦꯕ, ꯑꯁꯤꯁꯦ ꯉꯧ ꯉꯧꯅ ꯑꯩꯈꯣꯏꯒꯤ ꯁ꯭ꯄ꯭ꯔꯤꯡ ꯔꯣꯜ ꯑꯃ ꯁꯦꯝꯒꯦ ꯍꯥꯏꯅ꯫ ꯁ꯭ꯄ꯭ꯔꯤꯡ ꯔꯣꯜꯗꯁꯨ ꯁꯤ ꯆꯥꯎꯃꯤꯟ ꯃꯅꯨꯡꯗ ꯍꯥꯞꯄꯗꯣ ꯍꯥꯎꯕꯅꯦꯕ꯫ ꯅꯣꯡꯃ ꯑꯗꯨꯃ ꯇꯧꯔꯒꯦ, ꯁ꯭ꯄ꯭ꯔꯤꯡ ꯔꯣꯜ ꯆꯥꯎꯃꯤꯟ ꯉꯧꯔꯒ ꯃꯅꯨꯡꯗ ꯍꯥꯞꯄꯗꯨꯅ꯫ ꯑꯗꯨꯗꯤ ꯑꯗꯨꯝ ꯑꯗꯨꯁꯨ ꯍꯥꯎꯕꯅꯤꯀꯣ꯫ ꯑꯗꯨ ꯅꯣꯡꯃ ꯇꯧꯔꯒꯦ꯫ ꯉꯁꯤꯗꯤ ꯆꯥꯎꯃꯤꯟ ꯁꯥꯕꯁꯤꯗ ꯃꯌꯥꯝ ꯆꯥꯛꯈꯨꯝꯗꯒ ꯀꯨꯏꯅꯒ ꯂꯩꯅꯤꯡꯗꯦ, ꯈꯨꯠꯁꯥ ꯑꯃꯅꯤ꯫ ꯑꯗꯣ ꯐꯖꯅꯗꯤ ꯉꯧꯔꯦ꯫ ꯑꯗꯨꯒ ꯁꯣꯌꯥ ꯁꯣꯁꯇ, ꯁꯣꯁ ꯑꯍꯨꯝ ꯌꯥꯎꯈꯤꯕꯅꯤꯅꯀꯣ, ꯊꯨꯝ ꯈꯤꯇꯪꯗꯤ ꯋꯥꯠꯅ ꯍꯥꯞꯄꯦ꯫ ꯑꯗꯨꯒ ꯁꯤꯅ ꯕ꯭ꯂꯦꯛ ꯄꯦꯄꯔ ꯄꯥꯎꯗꯔ ꯍꯥꯞꯆꯜꯂꯦ꯫ ꯃꯅꯝ ꯅꯨꯡꯁꯤꯕꯅꯦ ꯆꯥꯎꯃꯤꯟꯗ ꯕ꯭ꯂꯦꯛ ꯄꯦꯄꯔ ꯄꯥꯎꯗꯔ ꯍꯥꯞꯄꯁꯦ꯫ ꯑꯗꯨꯒ ꯃꯥꯏ ꯃꯁꯥꯒꯤ ꯃꯁꯥꯂꯥꯁꯦ, ꯃꯁꯥꯒꯤ ꯃꯁꯥꯂꯥ ꯌꯥꯎꯗꯕ ꯃꯇꯝꯗ ꯑꯩꯈꯣꯏ ꯃꯦꯖꯤꯛ ꯃꯁꯥꯂꯥꯗꯣ, ꯃꯦꯒꯤ ꯃꯦꯖꯤꯛ ꯃꯁꯥꯂꯥ ꯍꯥꯏꯅ ꯂꯩꯕꯅꯦ, ꯂꯨꯄꯥ 5 ꯄꯤꯕꯗꯣ, ꯑꯗꯨ ꯍꯥꯞꯄꯗꯤ ꯍꯥꯎꯕꯅꯦ꯫ ꯑꯗꯣ ꯃꯁꯥꯒꯤ ꯃꯁꯥꯂꯥ ꯌꯥꯎꯔꯛꯑꯕꯅꯤꯅ ꯑꯩ ꯍꯥꯞꯇꯔꯦ꯫ ꯑꯗꯨꯒ ꯂꯣꯏꯔꯦꯗ ꯆꯥꯎꯃꯤꯟ꯫ ꯁ꯭ꯄ꯭ꯔꯤꯡ ꯑꯣꯅꯤꯌꯟꯗꯣ ꯍꯥꯞꯄꯗꯤ ꯀꯌꯥꯝ ꯍꯥꯎꯗꯣꯏꯅꯣ꯫ ꯇꯤꯜꯍꯧ ꯃꯅꯥꯗꯣ ꯑꯩ ꯂꯩꯇ꯭ꯔꯃꯤꯅ ꯐꯗꯤꯒꯣꯝ ꯑꯣꯏꯅ ꯍꯥꯞꯆꯜꯂꯦ꯫ ꯂꯣꯏꯔꯦ ꯑꯩꯒꯤ ꯆꯥꯎꯃꯤꯟꯁꯦ꯫ ꯑꯗꯨꯒ ꯊꯕꯤꯒ ꯃꯅꯥ ꯇꯥꯕꯤꯒ ꯈꯔ ꯈꯔ ꯁꯣꯏꯔꯦ꯫ ꯁꯣꯅꯨꯁꯨ ꯉꯥꯏꯍꯥꯛꯇꯪ ꯂꯩꯔꯒꯗꯤ ꯂꯥꯛꯑꯅꯤ꯫ ꯍꯧꯖꯤꯛ ꯀꯨꯞꯁꯜꯂ ꯊꯝꯃꯦ, ꯁꯣꯅꯨ ꯂꯥꯛꯑꯒ ꯆꯥꯃꯤꯟꯅꯔꯅꯤ꯫ ꯄꯔꯨꯅ ꯄꯤꯔꯣ ꯍꯥꯏꯅ ꯂꯣꯏꯔꯦ꯫ ꯂꯥꯛꯑꯦ ꯁꯣꯅꯨ꯫ ꯂꯥꯛꯄꯒ ꯆꯥꯎꯃꯤꯟ ꯍꯪꯉꯤ ꯌꯦꯡꯉꯨ꯫ ꯄꯔꯨ, ꯆꯥꯎꯃꯤꯟ ꯍꯧꯗ꯭ꯔꯕꯣ ꯑꯩꯈꯣꯏ? बहुत अच्छा लगता है मुझे। ꯁꯣꯅꯨꯁꯨ ꯂꯥꯛꯑꯃꯤꯅ ꯆꯥꯃꯤꯟꯅꯔꯒꯦ꯫ ꯍꯧꯖꯤꯛ ꯑꯩꯒꯤ ꯆꯥꯎꯃꯤꯟꯁꯦ ꯏꯪꯊꯔꯦ ꯍꯧꯖꯤꯛ ꯈꯔ ꯈꯔ꯫ ꯃꯈꯨꯝ ꯀꯨꯞꯁꯟꯅ ꯂꯩꯕꯅꯤꯅ ꯌꯥꯝꯅ ꯍꯦꯟꯅꯗꯤ ꯏꯪꯗꯦ, ꯁꯥꯔꯤ ꯁꯥꯔꯤ ꯁꯨꯝ ꯍꯥꯎꯔꯅꯤ, ꯆꯞ ꯆꯥꯔꯅꯤ ꯆꯥꯕꯗ꯫ ꯑꯗꯨꯒ ꯃꯣꯏ ꯑꯍꯨꯝꯒꯤ, ꯃꯣꯏ ꯑꯅꯤꯒꯤ ꯄ꯭ꯂꯦꯠꯇ ꯈꯥꯏꯗꯣꯛꯄꯤꯔꯒꯦ꯫ ꯑꯁ, ꯁꯥꯕꯁꯤꯗ ꯃꯌꯥꯝ ꯇꯧꯔꯤꯔꯥ ꯈꯪꯗꯦ, ꯀꯔꯤꯝ ꯆꯥꯅꯤꯡꯗꯕ ꯍꯥꯏꯇꯥꯔꯦ ꯑꯩꯁꯦ꯫ ꯑꯩꯗꯤ ꯆꯥꯅꯤꯡꯗ꯭ꯔꯦ ꯁꯤꯒꯁꯦ ꯑꯝꯇ꯫ ꯑꯗꯨꯒ ꯈꯥꯕꯩꯁꯤꯅ ꯀꯣꯠꯄꯗ ꯀꯌꯥ ꯅꯨꯡꯉꯥꯏꯈꯤꯗ꯭ꯔꯦ, ꯗ꯭ꯔꯣ ꯗ꯭ꯔꯣ ꯑꯣꯟꯊꯈꯤ, ꯇꯥꯈꯤꯕ, ꯀꯣꯠꯄ ꯌꯥꯗꯦ꯫ ꯑꯗꯨꯒ ꯑꯩꯅ ꯁꯨꯃꯥꯏꯅ ꯀꯩꯅꯣꯁꯤꯅ ꯆꯞꯄꯒ ꯍꯥꯞꯆꯤꯜꯂꯦ ꯁꯨꯃꯥꯏꯅ꯫ ꯍꯥꯎꯔꯗ꯭ꯔꯥ ꯑꯩꯒꯤ ꯆꯥꯎꯃꯤꯟꯁꯦ? ꯑꯗꯨꯒ ꯂꯣꯏꯔꯦ꯫ ꯃꯣꯏ ꯑꯅꯤꯒꯤ ꯈꯥꯏꯗꯣꯛꯄꯤꯔꯤꯅꯤ꯫ ꯃꯕꯨꯛ ꯊꯟꯈ꯭ꯔꯅꯤ ꯃꯣꯏ ꯑꯅꯤ꯫ ꯃꯅꯥ ꯇꯥꯕꯤ ꯃꯊꯛꯇ ꯈꯔ ꯆꯥꯏꯁꯤꯟꯕꯤꯔꯦ, ꯑꯗꯨꯒ ꯊꯕꯤ ꯈꯔ ꯈꯔ ꯍꯥꯞꯆꯤꯟꯕꯤꯔꯒꯦ꯫ ꯁꯣꯅꯨ ꯏꯔꯨꯊꯣꯛ ꯂꯣꯏꯔꯦ꯫ ꯁꯤꯒ ꯀꯣꯜ ꯗ꯭ꯔꯤꯡ ꯑꯃꯒ ꯊꯛꯑꯗꯤ ꯍꯥꯎꯔꯅꯤ ꯐꯖꯅ꯫ ꯑꯗꯨꯒ ꯁꯤꯅ ꯑꯩꯈꯣꯏ ꯊꯪꯅꯔꯤꯁꯤ ꯑꯉꯥꯡ ꯑꯃ ꯂꯩꯀꯣ, ꯁꯣꯅꯨꯒ ꯃꯃꯥꯟꯅꯕꯅꯦꯕ, ꯃꯥꯒꯤ ꯄꯤꯕꯤꯈꯤꯒꯦ꯫ ꯁꯦ, ꯄꯤꯔꯝꯃꯣ ꯆꯣ ꯃꯉꯣꯟꯗ꯫ ꯆꯣ, ꯆꯣ꯫ ꯑꯩꯈꯣꯏ ꯄꯔꯨꯏ ꯒꯦꯟꯖꯤꯁꯦ꯫ ꯑꯁ, ꯑꯩꯈꯣꯏ ꯄꯔꯨꯏ ꯒꯦꯟꯖꯤꯁꯦ ꯌꯥꯝ ꯊꯤꯔꯦꯗ꯫ ꯍꯥꯎꯕ꯭ꯔꯥꯅꯦ? ꯑꯁ, ꯑꯩꯗꯤ ꯂꯣꯏꯔꯦ, ꯍꯨꯃꯥꯡ ꯅꯇꯅꯤ ꯃꯥꯏꯁꯦ꯫ ꯑꯗꯨꯅ ꯐꯦꯟ ꯃꯈꯥ ꯉꯥꯏꯍꯥꯛ ꯐꯝꯒꯦ꯫ ꯑꯩꯗꯤ ꯆꯥꯕꯨ ꯆꯥꯅꯤꯡꯗꯦ꯫ ꯃꯣꯔꯣꯛꯇꯤ ꯁꯥꯔꯝꯃꯅꯤ꯫ ꯑꯩꯈꯣꯏꯒꯤ ꯁꯣꯌꯥ ꯁꯣꯁ, ꯔꯦꯗ ꯆꯤꯂꯤ ꯁꯣꯁꯁꯨ, ꯑꯗꯩꯗꯤ ꯃꯣꯔꯣꯛ ꯑꯇꯦꯛꯄꯁꯨ, ꯑꯗꯨꯒꯩꯗꯤ ꯀꯩꯅꯣꯗꯣ, ꯀꯩ, ꯕ꯭ꯂꯦꯛ ꯄꯦꯄꯔ ꯄꯥꯎꯗꯔ ꯍꯥꯞꯆꯤꯟꯈꯤꯕꯗꯨꯅ꯫ ꯀꯣꯜ ꯗ꯭ꯔꯤꯡ ꯑꯃꯒ ꯊꯛꯑꯗꯤ ꯀꯌꯥꯗꯤ ꯅꯨꯡꯉꯥꯏꯔꯅꯤ ꯁꯥꯕꯁꯤꯗ꯫ ꯏꯁꯤꯡ ꯂꯧ ꯆꯠꯂꯤ꯫ ꯁꯥꯃꯟꯈꯔꯦ ꯑꯁꯦꯡꯕ꯫ 4-5ꯅꯤꯁꯤꯗꯒꯤ ꯁꯥꯔꯤꯕ ꯈꯨꯠꯁꯥꯁꯦ ꯍꯥꯏꯅꯤꯡꯉꯥꯏ ꯌꯥꯎꯗꯅ ꯁꯥꯏ꯫ ꯃꯣꯔꯣꯛ ꯁꯥꯔꯦ, ꯄꯥꯏꯔꯣ꯫ ꯕꯥꯕꯨ, ꯅꯪ ꯃꯣꯔꯣꯛ ꯁꯥꯔꯦ, ꯆꯥꯔꯣꯏꯗ꯭ꯔꯣ? ꯍꯥ? ꯅꯣꯛꯁꯟꯅꯔꯤ꯫ ꯆꯥꯎꯔꯣ, ꯗꯗꯥ ꯄꯤꯊꯣꯛꯈ꯭ꯔꯣ꯫ ꯁꯤꯁ꯫ ꯁꯨꯝ ꯆꯥꯛ ꯊꯣꯡꯕ ꯃꯇꯝ ꯌꯧꯔꯦ ꯑꯃꯨꯛ꯫ ꯑꯁ, ꯁꯥꯕꯅ ꯀꯩꯅꯣ, ꯆꯥꯛ ꯊꯣꯡꯕ ꯃꯇꯝꯕꯨꯗꯤ ꯑꯗꯨꯝ ꯂꯥꯜꯂꯕꯅꯤꯗ꯫ ꯁꯥꯃꯟꯒꯤꯅ ꯃꯌꯥꯝ ꯑꯩ ꯊꯕꯛꯀ ꯑꯝꯇ ꯇꯧꯅꯤꯡꯗꯕ ꯍꯥꯏꯇꯥꯔꯦ꯫ ꯆꯥꯛꯈꯨꯝꯁꯦ ꯉꯥꯛꯇꯪ ꯁꯤ ꯀꯩꯅꯣ ꯇꯧꯔꯤꯉꯩꯗ ꯍꯨꯃꯥꯡ ꯒ꯭ꯂꯥꯁ ꯑꯃ ꯑꯅꯤ ꯆꯠꯂꯝꯕ꯭ꯔꯥ ꯀꯩꯅꯣ꯫ ꯈꯨꯠꯁꯥ ꯑꯃꯅꯤ꯫